Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ꯫ Good afternoon. Elite TVꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯤꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯑꯩꯍꯥꯛ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤ ꯂꯩꯕ ꯀꯥꯔꯇꯨꯟꯁꯤ ꯌꯦꯡꯕꯤꯌꯨ, ꯌꯥꯝ ꯐꯖꯕ꯫ ꯀꯅꯥꯒꯤ ꯐꯣꯇꯣ ꯃꯥꯟꯒꯦ ꯌꯦꯡꯕꯤꯌꯨ꯫ ꯃꯌꯥꯝ ꯑꯗꯨꯝ ꯍꯟꯗꯛꯇ ꯏꯀꯨꯏ ꯀꯨꯏꯗꯅ ꯉꯔꯥꯡ ꯅꯍꯥꯟꯗ ꯑꯩꯈꯣꯏ ꯐ꯭ꯔꯟ ꯄꯦꯖꯇ ꯌꯥꯎꯅꯈꯤꯕ ꯐꯣꯇꯣꯅꯤ꯫ ꯃꯥꯟꯕ ꯍꯥꯏꯁꯦ ꯑꯗꯨꯝ ꯗꯥꯏꯔꯦꯛ ꯍꯥꯏꯔꯒꯗꯤ ꯋꯥꯔꯧꯅꯅꯤꯅ ꯍꯥꯏꯅꯕꯗꯨꯅꯤ ꯂꯩꯕꯅꯤ꯫ ꯑꯗꯨꯅ ꯚꯥꯔꯠꯀꯤ ꯌꯨꯅꯤꯌꯟ ꯍꯣꯝ ꯃꯤꯅꯤꯁꯇꯔ ꯃꯥꯟꯕꯅꯤ, ꯑꯃꯤꯠ ꯁꯥꯍ ꯃꯥꯟꯕꯅꯤ ꯂꯩꯔꯤꯁꯤ꯫ ꯊꯥꯡ ꯄꯥꯏꯔꯒ ꯍꯟꯗꯛ ꯈꯕꯔꯗ ꯂꯧꯈꯤꯗꯣꯏꯅꯤ, ꯃꯅꯤꯄꯨꯔꯗ ꯁꯥꯟꯇꯤ ꯍꯟꯖꯤꯟꯒꯅꯤ, ꯃꯅꯤꯄꯨꯔꯗ ꯀꯅꯥꯝꯇꯅ ꯊꯨꯒꯥꯏꯕ ꯌꯥꯔꯣꯏ ꯍꯥꯏꯗꯅ ꯐꯣꯡꯗꯣꯛꯑꯝꯕ ꯑꯗꯨꯒꯤ ꯊꯥꯡ ꯄꯥꯏꯔꯒ ꯂꯩꯈꯤꯕꯒꯤ ꯁꯤꯜꯗꯨꯅꯤ ꯍꯧꯖꯤꯛ ꯑꯩꯈꯣꯏ ꯑꯩꯒꯥ VVSꯅ ꯀꯩꯅꯣ ꯇꯧꯔꯤꯁꯤ, ꯌꯦꯛꯂꯛꯏꯁꯦ꯫ ꯑꯗ ꯃꯥꯅ ꯍꯥꯏꯅꯤ, ꯔꯤꯄꯣꯔꯇꯔꯁꯤꯅ ꯋꯥ ꯍꯪꯒꯦ ꯇꯧꯕꯅꯤ, "ꯏꯁ, ꯀꯩꯅꯣ ꯁꯥꯔ ꯇꯧꯕꯤꯔꯤꯁꯤꯕꯣꯅ?" ꯑꯗꯨꯗ ꯃꯥꯅ ꯈꯨꯝꯃꯛꯄꯗꯨꯅꯤ, "ꯋꯥꯔꯨꯔꯅꯨ, ꯁꯥꯟꯇꯤ ꯌꯥꯝ ꯊꯨꯅ ꯂꯥꯛꯂꯅꯦꯅ"꯫ ꯊꯥꯡ ꯄꯥꯏꯔꯒ ꯁꯥꯟꯇꯤ ꯂꯥꯛꯂꯅꯤ ꯍꯥꯏꯁꯤ ꯊꯥꯡꯁꯤꯅ ꯍꯥꯏꯍꯠꯀꯅꯤ ꯍꯥꯏꯔꯤꯔꯥ ꯀꯥꯏꯅ ꯍꯪꯕ ꯌꯥꯕ ꯋꯥꯍꯪꯅꯤ ꯇꯣꯉꯥꯟ ꯇꯣꯉꯥꯟꯕ꯫ ꯑꯗꯨꯅ ꯅꯍꯥꯟꯒꯤ ꯐꯣꯇꯣꯗꯨꯗ ꯑꯩꯈꯣꯏ ꯐ꯭ꯔꯟ ꯄꯦꯖꯇ ꯂꯣꯏ ꯌꯥꯎꯕꯅꯤ ꯍꯥꯏꯔꯝꯕꯅꯤ꯫ ꯑꯗꯨꯅ ꯑꯩꯈꯣꯏꯅ ꯍꯧꯖꯤꯛ ꯇꯧꯔꯤꯕ ꯅꯔꯦꯟꯗ꯭ꯔ ꯃꯣꯗꯤꯒꯤ ꯃꯈꯥꯗ ꯇꯧꯔꯤꯕ ꯐ꯭ꯔꯤ ꯃꯨꯚꯃꯦꯟ ꯔꯤꯖꯤꯝ ꯂꯧꯊꯣꯛꯏꯕ, ꯑꯗꯨꯒ ILP ꯆꯠꯅꯍꯟꯅꯕ ꯍꯣꯠꯅꯔꯤꯕ ꯃꯌꯥꯝꯁꯤ, ꯑꯗꯩ ꯕꯣꯔꯗꯔ ꯐꯦꯟꯁꯤꯡ ꯈꯥꯔꯤꯕ ꯃꯌꯥꯝꯁꯤ, ꯑꯗꯨꯒ ꯀꯣꯡꯒ꯭ꯔꯦꯁꯇ ꯆꯩꯔꯝꯃꯒ ꯆꯠꯈꯤꯕ ꯃꯌꯥꯝ ꯑꯃ, ꯑꯗꯨ ꯆꯤꯐ ꯃꯤꯅꯤꯁꯇꯔꯁꯨ ꯍꯥꯏꯔꯅꯤ, ꯑꯩꯈꯣꯏ ꯀꯥꯏꯍꯜꯂꯣꯏ ꯍꯥꯏꯕꯒꯤ ꯊꯥꯖꯕ ꯄꯤꯔꯝꯃꯦ ꯍꯥꯏꯗꯅ꯫ ꯑꯗꯨꯅ ꯌꯦꯡꯁꯤ, ꯑꯗꯨꯝ ꯉꯥꯏꯕ ꯇꯥꯕꯅꯤ꯫ ꯑꯩꯈꯣꯏ ꯃꯃꯥꯡ ꯃꯃꯥꯡꯗ ꯑꯩꯈꯣꯏꯒꯤ ꯄꯣꯂꯤꯇꯤꯛꯁꯁꯤꯗꯗꯤ ꯍꯥꯏꯅꯕꯗꯨꯅꯤ, ꯑꯩꯈꯣꯏꯒꯤ ꯗꯔꯇꯤ ꯄꯣꯂꯤꯇꯤꯛꯁꯀꯤ ꯋꯥꯐꯝꯁꯨ ꯃꯌꯥꯝ ꯑꯃ ꯂꯩꯕ, ꯑꯗꯨꯝ ꯃꯃꯥꯡꯗ ꯍꯥꯏꯈꯤꯕ ꯋꯥ ꯑꯗꯨꯝ ꯀꯥꯎꯕ, ꯃꯥꯏ ꯃꯇꯝ ꯃꯇꯝꯗꯨꯒꯤ ꯃꯥꯏ ꯃꯥꯏ ꯀꯥꯟꯅꯅꯕ ꯍꯣꯠꯅꯕꯒꯤꯗꯨꯅꯤ꯫ ꯑꯗꯨꯅ ꯁꯔꯀꯥꯔ ꯍꯥꯏꯁꯤꯗꯤ ꯀꯟꯇꯤꯅ꯭ꯌꯨꯁ ꯄ꯭ꯔꯣꯁꯦꯁꯅꯤ꯫ ꯍꯧꯖꯤꯛ ꯂꯩꯔꯤꯕ ꯄꯣꯠꯁꯤꯅ ꯑꯗꯨꯝ ꯆꯍꯤ 15, 20 ꯄꯥꯏꯅ ꯂꯩꯅꯤ ꯍꯥꯏꯕꯗꯤ ꯑꯇꯣꯞꯄ ꯑꯃꯃꯨꯛ ꯂꯥꯛꯄꯁꯨ ꯌꯥꯏ꯫ ꯑꯗꯨꯅ ꯊꯥꯖꯕ ꯄꯤꯔꯝꯕꯗꯨꯅꯤ꯫ ꯑꯗꯩꯗ ꯊꯥꯡ ꯄꯥꯏꯔꯒ ꯁꯥꯟꯇꯤ ꯄꯨꯔꯛꯀꯅꯤ ꯍꯥꯏꯗꯨ, ꯊꯥꯡ ꯄꯥꯏꯍꯜꯂꯤꯕꯗꯨꯒꯤ, ꯆꯨꯡꯒꯣꯏ ꯄꯥꯏꯍꯜꯂꯤꯕꯗꯨꯒꯤ ꯋꯥꯍꯟꯊꯣꯛ ꯀꯔꯤꯅꯣ ꯀꯥꯏꯅ ꯃꯌꯥꯝꯁꯦ ꯀ꯭ꯔꯤꯇꯤꯛ ꯃꯌꯥꯝꯅ ꯍꯥꯏꯗꯨ ꯐꯣꯡꯗꯣꯛꯄ ꯂꯩ꯫ ꯑꯗꯅꯤ ꯌꯨꯝꯐꯝ ꯑꯣꯏꯔꯀꯥꯟꯗ ꯑꯩꯈꯣꯏꯒꯤ ꯑꯩꯒꯥ VVSꯁꯤꯅ ꯇꯧꯔꯀꯥꯟꯗ ꯉꯁꯥꯏꯒꯤ ꯊꯥꯡ ꯄꯥꯏꯔꯒ ꯂꯩꯕꯗꯨꯅꯤ꯫ ꯀꯤꯗꯅ, "ꯏꯁ, ꯀꯩꯅꯣ ꯇꯧꯔꯤꯁꯤꯗꯤ ꯁꯥꯔꯁꯤꯕꯣꯅ?" "ꯋꯥꯔꯨꯔꯅꯨ, ꯁꯥꯟꯇꯤ ꯌꯥꯝ ꯊꯨꯅ ꯊꯨꯅ ꯂꯥꯛꯑꯅꯤ" ꯍꯥꯏꯗꯅ ꯐꯣꯡꯗꯣꯛꯑꯝꯕꯗꯨꯅꯤ꯫ ꯌꯦꯡꯁꯤ, ꯑꯩꯈꯣꯏ 5 ꯖꯨꯟꯒꯤ ꯃꯇꯨꯡꯗ ꯁꯥꯟꯇꯤ ꯂꯥꯛꯄ꯭ꯔꯥ ꯂꯥꯛꯇꯕ꯭ꯔꯥ, 6 ꯖꯨꯟꯗ ꯑꯩꯈꯣꯏ ꯃꯁꯥ ꯃꯊꯟꯇ ꯁꯨꯁꯥꯏꯠ ꯇꯧꯒꯅꯤ ꯍꯥꯏꯕ ꯋꯥꯐꯝꯁꯨ ꯃꯁꯨꯒ ꯃꯕꯦꯟꯒꯁꯨ ꯐꯣꯡꯗꯣꯛꯈꯤꯕ ꯂꯩꯕꯅꯤ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯑꯁꯤꯗ ꯉꯔꯥꯡꯁꯦ ꯑꯗꯨꯝ ꯑꯩꯈꯣꯏꯒꯤ ꯀꯩ ꯍꯥꯏꯇꯥꯔꯦ, ꯇꯣꯉꯥꯁꯤ ꯔꯨꯃꯔꯁꯦ ꯑꯗꯨꯝ ꯑꯩꯈꯣꯏꯒꯤ ꯌꯥꯝ ꯊꯨꯅ ꯁꯟꯗꯣꯛꯄ ꯍꯥꯏꯔꯦ꯫ ꯑꯆꯨꯝꯕ ꯋꯥꯁꯤꯗꯤ ꯄꯥꯡ ꯁꯟꯗꯣꯛꯇꯦ, ꯑꯗꯨꯒ ꯔꯨꯃꯔꯁꯤꯅ ꯌꯥꯝꯅ ꯍꯦꯜꯂꯦ, ꯇꯣꯉꯥꯁꯤꯅ ꯃꯊꯪ ꯃꯊꯪ ꯇꯧꯕꯁꯦ꯫ ꯉꯔꯥꯡꯗꯣ ꯌꯦꯡꯉꯣ, ꯀꯩꯃꯥꯏ ꯃꯅꯥꯛꯇ ꯑꯩꯈꯣꯏ ꯄꯦꯇ꯭ꯔꯣꯜ ꯑꯩꯈꯣꯏꯒꯤ ꯄꯨꯔꯛꯄ ꯒꯥꯔꯤ ꯇ꯭ꯔꯛꯇꯨ ꯅꯣꯡꯃꯩ ꯀꯥꯞꯁꯤꯜꯂꯦ, ꯌꯨꯗꯅ ꯁꯤꯒꯤ ꯁꯤꯟꯇꯦꯛꯁ ꯄꯨꯊꯣꯛꯑꯒ ꯌꯥꯅꯕ ꯃꯌꯥꯝ ꯑꯃ ꯌꯥꯎꯔꯦ꯫ ꯑꯗꯩ ꯈꯨꯗꯛꯇ ꯍꯦꯛꯇ ꯈꯪꯖꯤꯜꯂꯒ ꯑꯁ ꯊꯤꯡꯉꯛꯄ ꯌꯥꯏ ꯍꯥꯏꯗꯅ ꯍꯦꯛꯇ ꯉꯔꯥꯡꯁꯤ ꯄꯦꯇ꯭ꯔꯣꯜ ꯄꯝꯁꯤꯡ ꯃꯌꯥꯝ ꯀ꯭ꯌꯨꯅꯤ, ꯅꯨꯡꯗꯥꯡ ꯅꯣꯡꯉꯥꯜꯂꯝꯗꯥꯏ ꯄꯨꯡ 1, 2ꯒ ꯂꯩꯐꯥꯎꯗ ꯌꯥꯎꯅꯈꯤꯕ ꯌꯥꯎꯏꯅ ꯍꯧꯖꯤꯛ ꯔꯤꯄꯣꯔꯠ ꯂꯩꯔꯤꯁꯤꯅꯦ꯫ ꯑꯗꯩꯗ ꯃꯆꯥꯅꯨꯄꯥꯗꯨ ꯊꯧꯗꯣꯛꯑꯒ ꯒꯦꯂꯣꯟꯁꯤ ꯄꯨꯔ ꯆꯠꯄꯗꯨꯅꯦ꯫ ꯑꯗꯩꯗ "ꯀꯗꯥꯏꯗꯅꯣ ꯅꯪ ꯆꯠꯇꯣꯏꯗꯣ?" ꯍꯪꯕꯅꯤ꯫ "ꯊꯥꯎ ꯀ꯭ꯌꯨ ꯂꯦꯞꯍꯧꯔꯦ ꯑꯗꯨꯒꯤꯅꯦꯅ" ꯍꯥꯏꯕ꯫ ꯑꯗꯩꯗ ꯑꯃꯅꯕꯨ ꯍꯥꯏꯔꯗꯤ ꯍꯦꯛꯇ ꯖꯁ ꯉꯔꯥꯡꯁꯦ ꯂꯧꯁꯤꯟꯅꯕ ꯃꯌꯥꯝꯁꯤꯀꯣ, ꯍꯧꯖꯤꯛ ꯉꯁꯤ ꯑꯗꯨꯝ ꯄꯝ ꯐꯖꯅ ꯍꯥꯡꯉꯦ꯫ ꯑꯗꯩ ꯃꯄꯥꯁꯤꯅ ꯃꯈ꯭ꯋꯥꯡ ꯃꯦꯠꯂꯒ, "ꯚꯥꯞꯅ ꯏꯔꯥꯡ ꯁꯥꯒꯠꯄ ꯑꯗꯨꯒꯨꯝꯕ ꯊꯧꯅꯥ ꯐꯕꯁꯤꯡꯗꯨꯒꯤ ꯃꯔꯛꯇ ꯌꯥꯎꯔꯨꯔꯒꯦꯔꯥꯅ?" ꯑꯗꯨꯅꯦ ꯚꯥꯞꯅ ꯁꯥꯒꯠꯄꯗꯣ, ꯑꯁ, ꯐꯪꯉꯔꯣꯏ ꯑꯗꯨꯗꯤ, ꯁꯨꯃꯥꯏꯅ ꯑꯩꯈꯣꯏ ꯍꯦꯛ ꯃꯃꯥꯡꯗ ꯊꯣꯛꯈꯤꯕ ꯂꯩꯕꯗꯣ, ꯏꯝꯐꯥꯜ ꯗꯤꯃꯥꯄꯨꯔ ꯂꯝꯕꯤꯗꯁꯨ ꯍꯦꯛꯇ ꯍꯩꯊꯗꯅ, NSCNꯅ ꯃꯇꯝꯗꯨꯗ ꯑꯩꯈꯣꯏ ꯇꯦꯡꯀꯤ ꯒꯥꯔꯤ ꯃꯩ ꯊꯥꯗꯣꯛꯇꯅ ꯂꯣꯛꯈꯥꯗ ꯏꯟꯊꯕ ꯃꯌꯥꯝ ꯑꯃ ꯌꯥꯎꯈꯤꯕ, ꯃꯗꯨꯃꯛ ꯇꯧꯔꯛꯀꯗ꯭ꯔꯥꯅ ꯈꯜꯂꯅ ꯃꯌꯥꯝꯁꯤ ꯉꯔꯥꯡꯁꯤ ꯍꯦꯛꯇ ꯀ꯭ꯌꯨꯁꯤ ꯂꯦꯞꯅꯕꯅꯤ꯫ ꯑꯩꯈꯣꯏꯒꯤꯗꯁꯨ ꯄꯥꯎꯗ ꯐꯖꯅ ꯌꯥꯎꯕꯗꯨꯅꯤ꯫ ꯑꯗꯨꯒꯤ ꯄꯣꯠꯇꯨꯗꯅꯦ꯫ ꯑꯗꯨꯅ ꯃꯆꯥꯁꯤꯅ ꯒꯦꯂꯣꯟ ꯄꯨꯔꯒ ꯆꯦꯟꯈꯤꯕꯗꯨꯅꯤ꯫ ꯑꯗꯨꯗ "ꯊꯥꯎ ꯀ꯭ꯌꯨ ꯂꯦꯞꯅꯍꯧꯔꯦ ꯑꯗꯨꯒꯤꯅꯦꯅ" ꯍꯥꯏꯕ꯫ ꯑꯗꯨꯅ "ꯚꯥꯞꯅ ꯏꯔꯥꯡ ꯁꯥꯒꯠꯄ ꯑꯗꯨꯒꯨꯝꯕ ꯊꯧꯅꯥ ꯐꯕꯁꯤꯡꯒꯤ ꯃꯔꯛꯇ ꯌꯥꯎꯔꯨꯔꯒꯦꯔꯥꯅ" ꯃꯄꯥꯁꯤꯅ ꯃꯈ꯭ꯋꯥꯡ ꯃꯦꯠꯂꯒ ꯂꯩꯍꯧꯕꯗꯨꯅꯤ꯫ ꯑꯗꯨꯅꯤ ꯑꯩꯈꯣꯏꯁꯦ ꯍꯦꯛꯇ ꯈꯤꯇꯪ ꯇꯧꯕꯗ ꯑꯗꯨꯝ ꯃꯤ ꯑꯃ ꯁ꯭ꯋꯥꯏꯗ ꯁꯣꯛꯍꯧꯔꯦ ꯍꯥꯏꯕꯗꯣ ꯁꯨꯝ ꯃꯊꯪ ꯃꯊꯪ ꯂꯥꯛꯅꯕꯗ ꯑꯩꯈꯣꯏꯒꯤ ꯄꯥꯎꯒꯤ ꯑꯩꯈꯣꯏ ꯇꯧꯔꯤꯅ ꯑꯩꯈꯣꯏꯅ ꯖꯔꯅꯦꯂꯤꯖꯝ ꯇꯝꯕꯁꯨ ꯌꯥꯎꯕꯅꯤ꯫ ꯑꯁꯨꯝ ꯃꯤ ꯑꯃ ꯁꯨꯃꯥꯏꯅ ꯑꯩꯈꯣꯏꯒꯤ ꯁꯣꯛꯍꯧꯔꯦ ꯍꯥꯏꯕꯗꯣ ꯃꯊꯪ ꯃꯊꯪ ꯇꯝꯅꯔꯛꯄꯗ ꯁꯣꯛꯍꯧꯕꯗꯣ, ꯁꯤ ꯂꯤꯂꯣꯡꯗ ꯁꯣꯛꯍꯧꯕꯗꯣ ꯏꯝꯐꯥꯜ ꯕꯖꯥꯔ ꯌꯧꯕꯗ ꯁꯤꯍꯧꯔꯦ ꯍꯥꯏꯔꯤꯕꯅꯦꯕ꯫ ꯑꯗꯨꯅ ꯁꯤꯒꯤ ꯇꯣꯉꯥꯁꯤ ꯌꯥꯝ ꯂꯨꯕ꯫ ꯑꯗꯨꯅ ꯃꯌꯥꯝꯁꯨ ꯍꯦꯛꯇ ꯍꯦꯛꯇ ꯄꯦꯅꯤꯛ ꯕꯥꯏꯌꯤꯡ ꯇꯧꯗꯅ ꯇꯧꯕ ꯃꯌꯥꯝꯗꯣ, ꯑꯗꯨꯕꯨ ꯈꯨꯗꯛꯇ ꯀꯟꯁꯔꯟ ꯑꯣꯊꯣꯔꯤꯇꯤꯅ ꯑꯩꯈꯣꯏꯅꯁꯨ ꯉꯔꯥꯡ ꯂꯥꯏꯚ ꯇꯦꯂꯤꯀꯥꯁ ꯊꯥꯖꯕꯗꯨꯅꯤ, ꯀꯟꯁꯔꯟ ꯑꯣꯊꯣꯔꯤꯇꯤꯅ ꯌꯥꯝ ꯊꯨꯅ ꯃꯁꯤ ꯐꯣꯡꯗꯣꯛ ꯃꯊꯧ ꯇꯥꯏ ꯍꯥꯏꯗꯅ ꯊꯣꯔꯛꯇꯅ ꯑꯩꯈꯣꯏ ꯄꯦꯇ꯭ꯔꯣꯜ ꯑꯃꯗꯤ ꯗꯤꯖꯜ ꯃꯔꯥꯡ ꯀꯥꯏꯅ ꯂꯩꯔꯤ, ꯃꯌꯥꯝ ꯄꯦꯅꯤꯛ ꯕꯥꯏꯌꯤꯡ ꯇꯧꯕꯤꯒꯅꯨ ꯍꯥꯏꯗꯨꯅ ꯑꯩꯈꯣꯏꯒꯤ KFNPDꯒꯤ ꯗꯥꯏꯔꯦꯛꯇꯔꯅ ꯊꯣꯔꯛꯇꯅ ꯉꯔꯥꯡ ꯑꯩꯈꯣꯏ ꯆꯦꯁꯨ ꯊꯣꯛꯂꯛꯄ ꯂꯩꯕꯗꯨꯅꯤ꯫ ꯑꯗꯨꯅꯤ ꯃꯅꯤꯄꯨꯔꯒꯤ ꯐꯤꯕꯝꯁꯦ ꯍꯦꯛ ꯇꯧꯕꯗ ꯌꯥ ꯍꯦꯛꯇ ꯂꯥꯎꯗꯅ ꯇꯧꯕꯒꯤ ꯐꯤꯕꯝꯁꯦ ꯂꯩꯕꯗꯨꯅꯤ꯫ ꯃꯗꯨꯗ ꯌꯨꯝꯐꯝ ꯑꯣꯏꯔꯀꯥꯟꯗꯅꯤ ꯉꯁꯥꯏ ꯀꯥꯔꯇꯨꯅꯤꯁꯁꯤ ꯌꯥꯝ ꯊꯨꯅ ꯀꯣꯟꯁꯦꯞꯁꯦ ꯂꯧꯔꯀꯥꯟꯗ ꯌꯦꯛꯂꯛꯄ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣ ꯍꯦ ꯍꯥꯏꯕꯗꯨꯅꯤ꯫ ꯕꯥꯂꯣ ꯍꯦꯁꯤꯗ ꯑꯩꯈꯣꯏ ꯌꯦꯡꯕꯤꯌꯨ, ꯑꯩꯈꯣꯏꯒꯤ ꯃꯣꯗꯤ ꯃꯥꯟꯕ ꯑꯃꯒ ꯑꯃꯤꯠ ꯁꯥꯍ ꯃꯥꯟꯕ ꯑꯃꯒ, ꯑꯃꯤꯠ ꯁꯥꯍ ꯍꯟꯗꯛ ꯂꯥꯛꯑꯝꯃꯦ ꯃꯅꯤꯄꯨꯔꯗ, ꯑꯗꯨꯒ ꯃꯥꯁꯦ ꯊꯝꯕꯥꯜ ꯄꯨꯔꯒ ꯃꯥꯅ ꯑꯗ ꯔꯤꯄꯣꯔꯠ ꯇꯧꯔꯨꯕꯗꯨꯅꯤ꯫ ꯑꯃꯨꯛ ꯑꯩꯈꯣꯏꯒꯤ PMꯗ ꯃꯥꯅ ꯍꯥꯏꯕ ꯑꯗꯨꯒꯤ ꯁꯤꯟꯗꯨꯅꯦ꯫ ꯑꯗ ꯃꯥꯅ ꯍꯥꯏ, "ꯁꯅꯥ ꯂꯩꯕꯥꯛꯇꯗꯤ ꯊꯝꯕꯥꯜ ꯃꯌꯥꯝ ꯁꯠꯀꯥꯏꯒꯗꯧꯕꯒꯤ ꯐꯤꯕꯝꯗ ꯂꯩꯍꯧꯔꯦꯗꯥꯅ" ꯔꯤꯄꯣꯔꯠ ꯇꯧꯅꯤ꯫ ꯅꯍꯥꯟ ꯇꯤꯟꯈꯤꯕ ꯃꯌꯥꯝꯗꯨꯅꯤ, ꯃꯌꯥꯝꯅ ꯍꯪꯅꯕ ꯁꯨꯝ ꯌꯥꯎꯕꯅꯤ꯫ ꯑꯩꯈꯣꯏꯗꯤ ꯐꯦꯛꯇꯣ ꯊꯝꯕꯒꯤ ꯋꯥꯅꯤ, ꯀꯅꯥꯝꯇꯗ ꯐꯣꯔ ꯑꯦꯟ ꯑꯒꯦꯟꯁ ꯅꯠꯇꯦ꯫ ꯂꯥꯛꯏꯕ ꯃꯤꯁꯤꯡꯗꯨꯒꯤ ꯅꯨꯃꯤꯠꯇꯨꯗ ꯃꯔꯤ ꯃꯇꯥꯒ ꯑꯝꯇ ꯌꯥꯎꯗꯖꯥꯔꯥ ꯂꯩꯒꯗꯕ ꯀꯥꯏꯅꯀꯣ, ꯄꯦꯟꯅꯗꯕ ꯃꯌꯥꯝ ꯑꯃ ꯂꯩꯕ ꯏꯂꯦꯛꯁꯟꯒꯤ꯫ ꯑꯗꯒꯤ ꯍꯣꯏ, ꯇꯣꯉꯥꯟ ꯇꯣꯉꯥꯟꯕ ꯁꯣꯁꯤꯌꯦꯜ ꯃꯤꯗꯤꯌꯥꯗ ꯀꯔꯤꯗ ꯚꯥꯏꯔꯦꯜ ꯑꯣꯏꯕ ꯌꯥꯎꯕ ꯂꯥꯛꯄ, ꯑꯩ ꯁꯨꯝ ꯃꯤꯇꯤꯡ ꯇꯥꯕ ꯂꯥꯛꯄꯅꯤ, ꯚꯣꯠꯇꯤ ꯀꯣꯡꯒ꯭ꯔꯦꯁ ꯊꯥꯗꯅꯤ ꯀꯥꯏꯕ ꯇꯣꯉꯥꯟ ꯇꯣꯉꯥꯟꯕ, ꯁꯤꯗꯤ ꯃꯥꯒꯤ ꯃꯥꯒꯤ ꯑꯄꯥꯝꯕꯅꯤ, ꯑꯩꯈꯣꯏꯅ ꯀꯅꯥꯁꯤꯗ ꯐꯣꯔꯁ ꯇꯧꯕ ꯌꯥꯕ ꯄꯣꯠ ꯅꯠꯇꯦ꯫ ꯑꯗꯩꯗ ꯉꯁꯥꯏꯒꯤ ꯔꯤꯄꯣꯔꯇꯤꯡ ꯇꯧꯕꯗꯨꯅꯦ, ꯑꯩꯈꯣꯏꯒꯤ ꯌꯨꯅꯤꯌꯟ ꯍꯣꯝ ꯃꯤꯅꯤꯁꯇꯔ ꯃꯥꯟꯕꯁꯤꯅ ꯑꯩꯈꯣꯏꯒꯤ ꯄ꯭ꯔꯥꯏꯝ ꯃꯤꯅꯤꯁꯇꯔ ꯃꯥꯟꯕꯗ, ꯁꯅꯥ ꯂꯩꯕꯥꯛꯇꯗꯤ ꯊꯝꯕꯥꯜ ꯃꯌꯥꯝ ꯁꯛꯀꯥꯏꯒꯗꯧꯕꯒꯤ ꯐꯤꯕꯝꯗ ꯂꯩꯍꯧꯔꯦꯗꯥꯅ ꯇꯝꯕꯗꯨꯅꯤ꯫ ꯌꯥꯝ ꯅꯨꯡꯉꯥꯏꯕ ꯃꯣꯃꯦꯟꯗꯨꯅꯤ꯫ ꯑꯗꯨꯅ 5 ꯖꯨꯟꯗꯗꯤ ꯈꯪꯉꯅꯤ, ꯁꯦꯟꯇꯔꯗ NDAꯒꯤ ꯁꯔꯀꯥꯔ ꯍꯜꯂꯛꯀꯗ꯭ꯔꯥ ꯍꯜꯂꯛꯑꯣꯏꯗ꯭ꯔꯥ, ꯀꯅꯥꯅ ꯑꯃꯨꯛ ꯃꯍꯨꯠ ꯁꯤꯟꯒꯅꯤ ꯍꯥꯏꯕꯅꯆꯤꯡꯕꯗꯨ, ꯃꯗꯨꯐꯥꯎꯗꯤ ꯑꯩꯈꯣꯏꯁꯨ ꯉꯥꯏꯕ ꯇꯥꯕꯅꯤ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯁ ꯂꯣꯏꯔꯦ ꯁꯤꯗ ꯃꯌꯥꯝꯁꯦ ꯂꯥꯎꯔꯒ ꯑꯩꯈꯣꯏꯒꯤ ꯃꯟꯇ꯭ꯔꯤ MLA ꯃꯌꯥꯝꯇꯅꯤ ꯑꯩꯈꯣꯏꯅ ꯍꯥꯏꯕꯗꯣ, ꯑꯩꯈꯣꯏꯒꯤ ꯅꯦꯍꯔꯨ ꯇꯨꯄꯤ ꯎꯞꯄꯗꯤ ꯃꯥꯁꯤ ꯄꯣꯂꯤꯇꯤꯁꯤꯌꯥꯟꯅꯤ, ꯔꯥꯖꯅꯤꯇꯤ ꯋꯥꯂꯥꯅꯤ, MLA ꯑꯣꯏꯕ ꯌꯥꯏ, ꯃꯟꯇ꯭ꯔꯤ ꯑꯣꯏꯕ ꯌꯥꯏ, ꯑꯗꯨꯃꯗꯤ ꯈꯪꯗ꯭ꯔꯦ꯫ ꯃꯌꯥꯝ ꯂꯥꯎꯕꯗꯨꯅꯤ, "ꯃꯃꯥꯡꯒꯤ ꯂꯩꯉꯥꯛꯅ ꯑꯩꯈꯣꯏꯕꯨ ꯋꯥꯍꯟꯕꯅꯤ" ꯑꯅ ꯂꯥꯎꯕꯗꯨꯅꯤ꯫ ꯑꯗꯣ ꯑꯃꯅ ꯈꯨꯝꯃꯛꯑꯦ, "ꯑꯩꯈꯣꯏꯁꯨ ꯃꯃꯥꯡꯒꯤ ꯂꯩꯉꯥꯛ ꯌꯥꯎꯔꯝꯃꯤ"꯫ ꯅꯣꯛꯅꯤꯡꯕ ꯄꯣꯠꯅꯤ꯫ ꯑꯩꯈꯣꯏ ꯀꯩ ꯍꯥꯏꯇꯥꯔꯦ, ꯍꯧꯖꯤꯛ ꯂꯩꯔꯤꯕꯁꯤ ꯑꯗꯨꯝ ꯕ꯭ꯂꯦꯝ ꯒꯦꯝ ꯇꯧꯅꯕꯅꯤ꯫ ꯑꯩꯈꯣꯏ ꯏꯂꯦꯛꯁꯟ ꯃꯌꯥꯅꯤꯅ ꯑꯗꯨꯝ ꯄꯥꯔꯇꯤꯒꯤ ꯑꯃ ꯑꯃꯒꯤ ꯑꯗꯨꯝ ꯃꯃꯥꯡꯗ ꯂꯩꯃꯤꯟꯅꯔꯝꯕ ꯂꯣꯏ ꯈꯪꯅꯕ ꯉꯥꯛꯇꯅꯤ꯫ ꯑꯩꯈꯣꯏꯒꯤ ꯍꯥꯏꯅꯕꯁꯨ ꯂꯩ, ꯑꯩꯈꯣꯏ "ꯑꯣꯜ ꯋꯥꯏꯟ ꯏꯟ ꯅ꯭ꯌꯨ ꯕꯣꯇꯜ"ꯅꯦꯅ꯫ ꯑꯗꯨꯒ ꯉꯁꯥꯏꯁꯤꯅ ꯅ꯭ꯌꯨ ꯕꯣꯇꯜ ꯅꯠꯇꯦ, ꯑꯣꯜ ꯋꯥꯏꯟ ꯅꯠꯇꯦ, ꯋꯥꯏꯟ ꯑꯅꯧꯕꯅꯤ, ꯕꯣꯇꯜꯅ ꯑꯔꯤꯕꯅꯤ ꯍꯥꯏꯕ ꯇꯣꯉꯥꯟ ꯇꯣꯉꯥꯟꯕ ꯋꯥꯐꯝ ꯃꯌꯥꯝ ꯑꯃ ꯐꯣꯡꯗꯣꯛꯆꯩ꯫ ꯑꯗꯨ ꯍꯥꯏꯅꯕꯗ ꯑꯩꯈꯣꯏ ꯀꯍꯥꯋꯠ ꯍꯥꯏꯇꯥꯔꯦꯅꯦꯀꯣ, "ꯑꯣꯜ ꯋꯥꯏꯟ ꯏꯟ ꯅ꯭ꯌꯨ ꯕꯣꯇꯜꯗꯨꯅꯤ"꯫ ꯂꯩꯔꯤꯕ ꯍꯧꯖꯤꯛꯀꯤ BJPꯒꯤ ꯂꯩꯉꯥꯛꯁꯤꯁꯨ ꯀꯣꯡꯒ꯭ꯔꯦꯁꯇꯒꯤ ꯂꯥꯛꯈꯤꯕ ꯉꯥꯛꯇꯅꯤ꯫ BJP ꯒꯥꯏꯗ ꯃꯇꯝꯗ ꯂꯩꯔꯝꯕꯅꯤ, ꯌꯥꯝ ꯄꯣꯟꯇꯦ꯫ ꯑꯩꯈꯣꯏ MLA ꯑꯅꯤꯈꯛꯀ ꯀꯥꯔꯅ ꯇꯧꯕ ꯃꯇꯝꯗꯨꯗ ꯑꯩꯈꯣꯏ ꯕꯤꯁ꯭ꯋꯖꯤꯠꯀ ꯀꯩꯅꯣꯒ ꯑꯩꯈꯣꯏꯒꯤ ꯖꯣꯏꯀꯤꯁꯟꯒ ꯀꯥꯗꯅ ꯇꯧꯔꯛꯄ ꯑꯃꯗꯤ ꯃꯊꯪ ꯃꯊꯪ ꯇꯧꯔꯛꯄ ꯃꯌꯥꯝꯗꯨꯅ ꯉꯁꯤꯗꯤ ꯑꯦꯕꯁꯣꯂꯨꯠ ꯃꯦꯖꯣꯔꯤꯇꯤꯕꯨ ꯐꯪꯖꯤꯜꯂꯛꯇꯨꯅ ꯑꯗꯨꯒꯤ ꯐꯤꯕꯝꯗ ꯂꯩꯕꯗꯨꯅꯤ꯫ ꯑꯗꯨꯅ ꯌꯦꯡꯁꯤ ꯄ꯭ꯔꯖꯥꯁꯤꯡ ꯀꯔꯤ ꯃꯣꯠ ꯂꯩꯒꯦ ꯑꯗꯨꯅꯤ ꯍꯥꯏꯗꯣ꯫ ꯃꯃꯥꯡꯒꯤ ꯂꯩꯉꯥꯛꯅ ꯑꯩꯈꯣꯏꯕꯨ ꯋꯥꯍꯟꯕꯅꯤ ꯑꯅ ꯂꯥꯎꯈ꯭ꯔꯦ꯫ ꯃꯊꯪꯗ ꯑꯃꯨꯛ ꯈꯨꯝꯃꯦ, "ꯑꯩꯈꯣꯏꯁꯨ ꯃꯃꯥꯡꯒꯤ ꯂꯩꯉꯥꯛꯇ ꯌꯥꯎꯔꯝꯃꯤꯅ"꯫ ꯑꯩꯈꯣꯏꯅ ꯌꯥꯎꯔꯝꯕ ꯉꯥꯛꯇꯅꯤ ꯃꯌꯥꯝ, ꯐꯦꯛꯅꯤ꯫ ꯑꯗꯨꯅꯤ ꯅꯤꯡꯁꯤꯡꯍꯟꯅꯕ ꯃꯊꯪ ꯃꯊꯪ ꯂꯥꯛꯅꯕ ꯉꯥꯛꯇꯅꯤ꯫ ꯀꯅꯥꯅ ꯀꯅꯥꯅꯣ ꯂꯣꯏ ꯈꯪꯅꯕ ꯉꯥꯛꯇꯅꯤ, ꯆꯥꯃꯤꯟꯅꯕ ꯊꯛꯃꯤꯟꯅꯕ ꯂꯣꯏꯅꯃꯛ ꯇꯧꯕ ꯉꯥꯛꯇꯅꯤ꯫ ꯍꯣꯏ, ꯂꯥꯎꯅꯕ ꯈꯣꯠꯅꯕ ꯑꯦꯁꯦꯝꯕ꯭ꯂꯤ ꯂꯥꯎꯅꯔ ꯂꯣꯏꯔꯀꯥꯟꯗ ꯊꯣꯛꯂꯛꯑꯀꯥꯟꯗ ꯍꯦꯟꯁꯦꯛ ꯇꯧꯅꯔꯤꯕꯅꯤ, "ꯚꯥꯏ, ꯑꯩ ꯉꯁꯥꯏꯗꯣ ꯑꯁ ꯉꯥꯡꯗ ꯌꯥꯗꯅ ꯄ꯭ꯔꯖꯥꯒꯤ ꯑꯩꯁꯨ ꯈꯔ ꯇꯧꯈꯤꯕꯅꯤꯀꯣ" ꯀꯥꯏꯅ꯫ ꯑꯗꯨ ꯅꯠꯇ꯭ꯔꯗꯤ ꯑꯃꯨꯛ ꯑꯩꯒꯤ ꯀꯦꯟꯗ꯭ꯔꯒꯤ ꯁꯦꯝꯒꯠ ꯁꯥꯒꯠꯄꯒꯤ ꯊꯕꯛ, ꯑꯗꯒꯤ ꯑꯁꯤ ꯋꯥꯆꯞ ꯃꯅꯨꯡꯒꯤ ꯀꯔꯤ ꯀꯔꯥꯒꯤ ꯄꯤꯔꯛꯑꯣꯏꯗꯣꯏꯅꯤ ꯀꯥꯏꯅ ꯍꯥꯏꯅꯕ ꯌꯥꯕꯅꯤ꯫ ꯃꯤꯅ ꯍꯥꯏꯅꯕꯗꯨꯅꯤ, ꯑꯩꯈꯣꯏꯃꯛꯇꯤ ꯎꯗ꯭ꯔꯤ ꯍꯥꯏꯅꯕ ꯋꯥꯗꯨꯅꯤ꯫ ꯑꯗꯨꯝꯕ ꯂꯩꯕꯒꯤ ꯐꯤꯕꯝꯒ ꯂꯩꯕꯗꯨꯅꯤ꯫ ꯑꯗꯨꯅ ꯁꯨꯝꯕꯁꯦ ꯊꯣꯛꯇꯕ ꯅꯠꯇꯦ꯫ ꯑꯗꯨꯅ ꯁꯤꯁꯨ ꯌꯥꯝꯅ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤꯅꯤ꯫ ꯏꯆꯦꯜ ꯑꯦꯛꯁꯄ꯭ꯔꯦꯁꯀꯤ ꯅꯩꯔꯦꯍꯦ ꯍꯥꯏꯕꯗꯨꯅꯤ꯫ ꯅꯩꯔꯦ ꯁꯤꯗ ꯌꯦꯡꯕꯤꯌꯨ, ꯑꯩꯈꯣꯏ ꯊꯝꯕꯥꯜꯒꯤ ꯁꯪꯂꯦꯟ ꯇꯧꯔꯒ ꯌꯦꯛꯄꯒꯤ ꯃꯑꯣꯡꯅꯦ ꯃꯥꯅ ꯄꯤꯔꯛꯇꯣꯏꯁꯦ꯫ ꯃꯌꯥꯝ ꯑꯣꯝꯁꯤꯜꯂꯒ ꯂꯩꯕꯗꯨꯅꯤ꯫ ꯑꯗ ꯑꯃꯁꯤꯅ ꯍꯪꯉꯦ, "ꯃꯤ ꯃꯌꯥꯝ ꯑꯣꯝꯁꯤꯜꯂꯤꯁꯤꯕꯨ ꯀꯔꯤ ꯂꯩꯔꯕꯖꯥꯠꯅꯣꯅꯦ?" ꯑꯅ ꯍꯥꯏꯕꯅꯦ꯫ ꯑꯗ ꯑꯃꯅ ꯈꯨꯝꯃꯤ, "ꯑꯣ, ꯚꯣꯠꯀꯤ ꯍꯤꯁꯥꯞ ꯄꯥꯅꯕꯒꯤ ꯑꯣꯏꯔꯝꯅꯤꯅ" ꯃꯌꯥꯝꯁꯦ ꯍꯥꯏꯅꯕꯗꯨꯅꯤ꯫ ꯇꯣꯉꯥꯟ ꯇꯣꯉꯥꯟꯕ ꯁꯣꯁꯤꯌꯦꯜ ꯃꯦꯗꯤꯌꯥꯗ ꯀꯩꯗꯣ ꯅꯍꯥꯟ ꯆꯠꯈꯤꯕꯁꯤꯡꯗꯣ ꯄꯩꯁꯥ ꯄꯤ ꯄꯤꯗꯦ ꯀꯥꯏꯅ, ꯑꯗꯒꯤ ꯁꯣꯁꯤꯌꯦꯜ ꯃꯦꯗꯤꯌꯥꯗ ꯑꯩꯈꯣꯏꯒꯤ ꯁꯦꯡꯗꯣꯛ ꯁꯦꯡꯖꯤꯟ ꯇꯧꯗꯅ, ꯑꯗꯒꯤ ꯇ꯭ꯔꯣꯜ ꯇꯧꯕ ꯃꯌꯥꯝ ꯑꯃ, ꯑꯗꯒꯤ ꯄꯩꯁꯥ ꯃꯔꯛꯇꯨꯗ ꯃꯤꯒꯤ ꯐꯣꯇꯣ ꯍꯥꯞꯆꯤꯜꯂꯒ ꯇꯧꯕ ꯃꯌꯥꯝꯗ ꯁꯣꯁꯤꯌꯦꯜ ꯃꯦꯗꯤꯌꯥꯗ ꯇꯧꯅꯔꯤ ꯃꯌꯥꯝꯁꯦ ꯑꯉꯛꯄꯅꯤ꯫ ꯑꯗꯨꯝ ꯈꯨꯕꯤꯒꯤ, ꯑꯗꯨꯒ ꯑꯩꯈꯣꯏꯒꯤ ꯀꯩ ꯍꯥꯏꯇꯥꯔꯦ, ꯀꯤꯄꯦꯗꯀꯤ ꯋꯥꯔꯁꯤ ꯑꯌꯥꯝꯕ ꯑꯗꯨꯝ ꯇꯧꯋꯤ꯫ ꯁꯣꯁꯤꯌꯦꯜ ꯃꯦꯗꯤꯌꯥꯅ ꯀꯩꯁꯨ ꯚꯣꯠ ꯀꯥꯗꯧ ꯅꯠꯇꯦ꯫ ꯁꯣꯁꯤꯌꯦꯜ ꯃꯦꯗꯤꯌꯥꯗ ꯚꯣꯠ ꯀꯥꯟꯅꯕꯁꯨ ꯑꯗꯨꯝ ꯌꯥꯎꯏ꯫ ꯑꯗꯨ ꯅꯠꯇꯦ, ꯍꯌꯦꯡꯗꯤ ꯑꯦꯛꯖꯦꯛ ꯊꯥꯗꯔ ꯃꯇꯨꯡꯗꯨꯗ ꯑꯦꯛꯖꯦꯛ ꯀꯅꯥꯅ ꯚꯣꯠꯁꯦ ꯀꯥꯏ ꯍꯥꯏꯕꯗꯨ ꯑꯗꯨꯝ ꯈꯪꯒꯗꯣꯏꯅꯤ꯫ ꯑꯗꯨꯅ ꯖꯨꯟ 4ꯗꯨꯗꯗꯤ ꯈꯪꯗꯣꯏꯅꯤ ꯀꯅꯥꯅ ꯀꯥꯈ꯭ꯔꯦ ꯍꯥꯏꯕꯁꯤ꯫ ꯑꯗꯨꯒꯤ ꯐꯤꯕꯝꯗꯨꯅꯤ ꯂꯩꯔꯤꯁꯤ꯫ ꯑꯗꯨꯅ ꯁ꯭ꯋꯥꯏꯁꯤꯗ ꯑꯩꯈꯣꯏ ꯃꯌꯥꯝ ꯑꯣꯝꯁꯤꯟꯅꯕꯒꯤ ꯃꯇꯥꯡꯗ ꯍꯤꯁꯥꯞ ꯍꯣꯠꯅꯕ ꯑꯣꯏꯔꯝꯅꯤ ꯀꯥꯏꯅ ꯉꯁꯥꯏꯒꯤ ꯀꯥꯔꯇꯨꯅꯤꯁꯁꯤꯅ ꯈꯟꯖꯕ ꯋꯥꯈꯜ ꯍꯥꯏꯇꯥꯔꯦꯀꯣ, ꯃꯗꯨ ꯊꯝꯃꯛꯄꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ "ꯍꯋꯥꯗꯣ ꯂꯩꯔꯥꯡꯗꯣ" ꯍꯥꯏꯗꯨꯅꯤ꯫ ꯌꯥꯝ ꯅꯣꯛꯅꯤꯡꯕꯅꯤ, ꯆꯥꯛ ꯆꯥꯕꯒꯤ ꯁꯤꯟ ꯑꯃꯅꯤ꯫ ꯑꯗꯨꯗ ꯑꯩꯈꯣꯏꯒꯤ ꯁꯦꯕꯥꯔꯤꯁꯨ ꯍꯥꯏꯅꯗꯦ, ꯑꯩꯈꯣꯏ ꯃꯩꯇꯩꯒꯤ ꯆꯥꯛ ꯊꯣꯡꯕꯁꯤ ꯀꯩꯅꯣꯝ ꯍꯥꯏꯕꯅꯤ, ꯀꯥꯎꯔꯦ꯫ ꯆꯥꯛ ꯊꯣꯡꯕꯁꯦ ꯂꯣꯏꯔꯀꯥꯟꯗ ꯃꯌꯥꯝꯅ ꯃꯥꯅ ꯂꯧꯔꯝꯗꯥꯏꯒꯤ, ꯑꯩꯈꯣꯏꯒꯤ ꯆꯥꯛ ꯆꯥꯔꯝꯗꯥꯏꯒꯤ ꯂꯥꯎꯔꯛꯄꯅꯤ꯫ "ꯑꯐꯕ ꯃꯤꯍꯨꯠ ꯈꯟꯅꯕ ꯃꯄꯨꯒꯤ ꯆꯥꯛꯂꯦꯝ ꯂꯧꯈꯠꯂꯁꯦ, ꯌꯥꯏꯐꯔꯦ, ꯌꯥꯏꯐꯔꯦꯅ"꯫ ꯑꯐꯕ ꯑꯩꯈꯣꯏ ꯆꯥꯛꯆꯥ ꯍꯩꯖꯥꯟꯅꯕ ꯇꯧꯕꯗꯨꯅꯦ꯫ ꯑꯗꯨꯅ ꯑꯗꯨꯝ ꯃꯄꯨꯒꯤ ꯆꯥꯛꯂꯦꯝ ꯍꯥꯏꯗꯤ ꯆꯥꯛ ꯑꯂꯦꯝꯕꯗꯣ ꯃꯌꯥꯝ ꯆꯥꯕ, ꯆꯥꯛꯂꯦꯝ ꯆꯥꯕꯒ ꯍꯥꯏꯅꯩꯗꯨꯅꯤ꯫ ꯍꯧꯖꯤꯛꯁꯦ ꯑꯗꯨꯝ ꯚꯣꯠꯅꯤꯅ ꯑꯗꯨꯝ ꯖꯒꯥ ꯖꯒꯥꯗ ꯃꯁꯤ ꯃꯁꯤ ꯂꯩꯔꯤꯕ ꯀꯦꯟꯗꯤꯗꯦꯠꯁꯤꯡꯒꯤ ꯌꯨꯝꯗ ꯑꯗꯨꯝ ꯈꯔ ꯈꯔ ꯑꯗꯨꯝ ꯂꯩ꯫ ꯀꯦꯔꯣꯝ ꯀꯥꯞꯄ, ꯆꯦꯁ ꯁꯥꯟꯅꯕ, ꯑꯗꯒꯤ ꯆꯥ ꯅꯨꯡ ꯊꯛꯄ ꯈꯣꯠꯄ ꯉꯥꯏꯍꯥꯛ ꯀꯣꯏꯊꯣꯔꯛꯄ ꯑꯗꯨꯝ ꯂꯩꯔꯤꯕ ꯄꯥꯔꯇꯤ ꯅꯠꯇ꯭ꯔꯒꯁꯨ ꯃꯥꯏ ꯂꯩꯀꯥꯏ ꯂꯩꯀꯥꯏꯗ ꯂꯦꯞꯄꯅꯤꯅ ꯉꯥꯏꯍꯥꯛꯇꯪ ꯆꯪꯗꯕ ꯐꯖꯗꯦ ꯀꯥꯏꯅ ꯆꯪꯅꯕ ꯈꯣꯠꯅꯕ ꯑꯗꯨꯗꯤ ꯚꯣꯠ ꯑꯗꯨꯗꯤ ꯑꯔꯣꯟꯕꯅꯤ꯫ ꯑꯩꯅ ꯀꯩꯗ ꯊꯥꯗꯈ꯭ꯔꯤꯁꯦ ꯀꯅꯥꯝ ꯈꯪꯉꯣꯏꯗꯣꯏꯅꯤ꯫ ꯁꯦꯀ꯭ꯔꯦꯁꯤꯅꯤ꯫ ꯑꯗꯨꯒ ꯇꯣꯞ ꯁꯦꯀ꯭ꯔꯦꯁꯤ ꯂꯩꯔꯤꯕ ꯄꯣꯠꯇꯨꯅꯤ꯫ ꯑꯗꯨꯅ ꯑꯗꯨ ꯂꯥꯎꯔꯛꯄꯗꯨꯅꯤ ꯃꯌꯥꯝ ꯆꯥꯒꯅ, "ꯑꯐꯕ ꯃꯤꯍꯨꯠ ꯈꯟꯅꯕ ꯃꯄꯨꯒꯤ ꯆꯥꯛꯂꯦꯝ ꯂꯧꯈꯠꯂꯁꯦ, ꯌꯥꯏꯐꯔꯦ, ꯌꯥꯏꯐꯔꯦꯅ" ꯂꯥꯎꯔꯛꯄꯗꯨꯅꯤ꯫ ꯁꯤꯁꯨꯅꯤ ꯌꯥꯝ ꯐꯖꯕ ꯋꯥꯍꯟꯊꯣꯛ ꯂꯩꯕꯅꯤ, ꯃꯅꯤꯄꯨꯔꯒꯤ ꯆꯥꯛꯂꯦꯝ ꯂꯧꯈꯠꯂꯁꯤ ꯀꯥꯏꯅ ꯍꯥꯏꯔꯤꯁꯦ꯫ ꯑꯗꯨꯝ ꯃꯌꯥꯝ ꯃꯤꯑꯣꯏ ꯈꯔ ꯑꯗꯨꯝ ꯂꯩꯇꯕ ꯅꯠꯇꯦ, ꯃꯁꯤꯒꯤ ꯊꯣꯛꯄ ꯑꯗꯨꯝꯕ ꯄꯣꯠꯇꯨꯗ ꯎꯔꯀꯥꯟꯗ ꯉꯁꯥꯏꯒꯤ ꯀꯥꯔꯇꯨꯅꯤꯁꯁꯤꯅ ꯊꯝꯃꯛꯄꯅꯤ ꯍꯥꯏꯗꯅ ꯑꯩꯒꯤ ꯃꯣꯠ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯗꯨꯅꯤ꯫ ꯗꯁꯥꯅꯤ ꯑꯁꯤꯗ ꯑꯩꯈꯣꯏꯒꯤ ꯄꯕ꯭ꯂꯤꯛ ꯄ꯭ꯂꯦꯠꯐꯣꯝ ꯑꯃꯗ ꯑꯩꯈꯣꯏꯒꯤ ꯃꯟꯇ꯭ꯔꯤ MLAꯁꯤꯅ ꯋꯥ ꯉꯥꯡꯕꯒꯤ ꯁꯤꯟꯅꯤ꯫ ꯗꯥꯏꯁꯇ ꯐꯝꯃꯒ ꯂꯩꯔꯦ꯫ ꯃꯥꯅ ꯍꯥꯏꯔꯦ, "ꯑꯣꯖꯥꯁꯤꯡ, ꯂꯥꯏꯔꯤꯛ ꯈꯔ ꯄꯥꯕꯤꯌꯨ꯫ ꯃꯣꯏꯔꯥꯡꯒꯤ ꯈꯝꯕꯒ ꯍꯅꯨꯃꯥꯟꯒ ꯐꯨꯅꯕꯗꯨ ꯀꯅꯥꯅ ꯉꯝꯈꯤ ꯈꯪꯗꯕ ꯃꯥꯜꯂꯦꯅ"꯫ ꯍꯧꯖꯤꯛꯁꯦ ꯑꯩꯈꯣꯏ ꯍꯥꯏꯅꯈꯤꯕꯗꯨꯅꯤ, ꯌꯥꯝ ꯐꯖꯅ ꯂꯥꯎꯅꯕꯁꯤꯗꯤ ꯑꯗꯨꯝ ꯎꯔ ꯄꯣꯠꯅꯤ, ꯃꯌꯥꯝꯅ ꯂꯥꯎꯅꯕ꯫ ꯍꯟꯗꯛ ꯑꯩꯈꯣꯏꯒꯤ ꯀꯦꯞ MPDꯒꯤ ꯃꯤꯅꯤꯁꯇꯔꯅꯒ ꯑꯣꯖꯥ ꯂꯩꯔꯤꯕ ꯚꯣꯠ ꯂꯦꯞꯄꯤꯕ ꯕꯤꯃꯣꯜ ꯄ꯭ꯔꯁꯥꯗꯒ ꯉꯥꯡꯉꯤꯕ, "ꯂꯥꯏꯔꯤꯛ ꯈꯔ ꯄꯥꯕꯤꯌꯨ, ꯑꯗꯨ ꯇꯧꯕꯤꯌꯨ, ꯁꯥꯇ꯭ꯔꯗ ꯇꯥꯛꯀꯗꯕ ꯑꯗꯨꯃꯥꯏꯅ ꯉꯥꯡꯒꯗꯕ ꯅꯠꯇꯦ" ꯀꯥꯏꯅ ꯇꯣꯉꯥꯟ ꯇꯣꯉꯥꯟꯅ ꯍꯨꯟꯅꯕ ꯂꯩꯕꯗꯨꯅꯤ꯫ ꯑꯗꯨꯒꯤ ꯃꯇꯥꯡꯗꯨꯗ ꯑꯣꯏꯔꯝꯒꯅꯦꯅ ꯈꯜꯂꯤ, ꯈꯟꯖꯕ ꯋꯥꯅꯤ꯫ ꯑꯃꯁꯤꯅ ꯉꯛꯑꯒ ꯌꯦꯡ ꯂꯩꯕꯅꯤ꯫ "ꯑꯣꯖꯥꯁꯤꯡ, ꯂꯥꯏꯔꯤꯛ ꯈꯔ ꯄꯥꯕꯤꯌꯨ" ꯑꯅ, "ꯂꯥꯏꯔꯤꯛ ꯈꯔ ꯄꯥꯎ"ꯑꯅ ꯍꯥꯏꯈꯤꯕꯅꯤ꯫ ꯑꯗꯨꯗ ꯕꯦꯁ ꯇꯧꯕꯅꯦꯅ ꯈꯜꯂꯤ꯫ "ꯑꯣꯖꯥꯁꯤꯡ, ꯂꯥꯏꯔꯤꯛ ꯈꯔ ꯄꯥꯕꯤꯌꯨ, ꯃꯣꯏꯔꯥꯡꯒꯤ ꯈꯝꯕꯒ", ꯌꯥꯝ ꯈꯦꯠꯅꯈ꯭ꯔꯦ, "ꯃꯣꯏꯔꯥꯡꯒꯤ ꯈꯝꯕꯒ ꯍꯅꯨꯃꯥꯟꯒ ꯐꯨꯅꯕꯗꯨ", ꯑꯗ ꯃꯣꯏꯔꯥꯡ ꯀꯪꯂꯩꯔꯣꯟꯒ ꯑꯗꯨꯒ ꯑꯩꯈꯣꯏꯒꯤ ꯀꯩꯅꯣꯒ ꯄꯨꯟꯁꯤꯜꯂꯛꯀꯗꯣꯏꯅꯤ, ꯔꯥꯃꯥꯌꯟꯒ ꯄꯨꯟꯁꯤꯜꯂꯛꯄꯒꯤ ꯋꯥꯔꯤꯅꯤ꯫ ꯑꯗꯨꯅ "ꯃꯣꯏꯔꯥꯡ ꯈꯝꯕꯒ ꯍꯅꯨꯃꯥꯟꯒ ꯐꯨꯅꯕꯗꯨ ꯀꯅꯥꯅ ꯉꯝꯈꯤ ꯈꯪꯗꯕ ꯃꯥꯜꯂꯤ"ꯑꯅ ꯁꯤ ꯃꯅꯨꯡꯗ ꯐꯨꯝꯃꯒ ꯐꯣꯡꯗꯣꯛꯄꯅꯤ꯫ ꯑꯗꯨꯝ ꯀꯥꯔꯇꯨꯟꯁꯤꯗ ꯐꯣꯡꯉꯤꯕꯁꯤꯗꯤ ꯑꯩꯈꯣꯏ ꯀꯅꯥꯒꯨꯝꯕ ꯌꯦꯛꯅꯕ ꯅꯠꯇ꯭ꯔꯒ ꯃꯥꯒꯤ ꯐ꯭ꯔꯦꯟ ꯂꯩꯇꯦ꯫ ꯃꯥꯅ ꯍꯥꯏꯅꯤꯡꯉꯤꯗꯨ ꯀꯩꯅꯣ ꯍꯥꯏꯕꯗꯨ ꯑꯩꯅ ꯄꯨꯊꯣꯛꯆꯕꯒꯤ ꯋꯥꯅꯤ꯫ ꯑꯩꯒꯤ ꯀꯣꯟꯁꯦꯞ, ꯑꯩꯒꯤ ꯑꯥꯏꯗꯤꯌꯥ ꯑꯗꯨ ꯈꯔ ꯃꯌꯥꯝꯗ ꯔꯤꯐ꯭ꯔꯦꯟꯁ ꯄꯤꯔꯀꯥꯟꯗ ꯅꯨꯡꯉꯥꯏꯅꯕ ꯐꯣꯡꯗꯣꯛꯅꯤꯡꯉꯤꯁꯤ ꯀꯩꯅꯣ ꯀ ꯍꯥꯏꯕꯗꯨ ꯐꯣꯡꯗꯣꯛꯄꯅꯤ꯫ ꯑꯗꯨꯒ ꯑꯦꯅꯤ ꯑꯩꯈꯣꯏ ꯂꯩꯔꯤꯕ, ꯀꯩ ꯍꯥꯏꯇꯥꯔꯦ, ꯃꯤꯑꯣꯏ ꯑꯃꯅ ꯅꯣꯡꯃꯗ ꯑꯩꯈꯣꯏꯒꯤ ꯈꯕꯔ 12 ꯂꯧꯕ, 13 ꯂꯧꯕ ꯀꯥꯏꯁꯦ ꯂꯧꯗꯦ꯫ ꯑꯗꯨꯅ ꯀꯥꯔꯇꯨꯟꯁꯤꯡꯁꯤꯒꯤꯁꯨ ꯑꯆꯧꯕ ꯃꯦꯁꯦꯖ ꯑꯃ ꯄꯤꯕ, ꯋꯥꯈꯜꯁꯨ ꯈꯜꯍꯟꯕ, ꯅꯣꯛꯁꯨ ꯅꯣꯛꯍꯟꯅꯤꯡꯕ, ꯑꯣ, ꯆꯨꯝꯃꯤꯅꯦꯅ ꯌꯥꯝꯅ, ꯀꯩ ꯍꯥꯏꯇꯥꯔꯦ, ꯑꯐꯕ ꯃꯑꯣꯡꯗ ꯀ꯭ꯔꯤꯇꯤꯁꯥꯏꯖ ꯇꯧꯕ ꯍꯥꯏꯇꯥꯔꯦ, ꯌꯥꯝꯅ ꯔꯤꯗꯤꯀꯨꯜ ꯇꯧꯕ, ꯅꯣꯛꯅꯕꯁꯨ ꯌꯥꯎꯕ, ꯑꯗꯒꯤ ꯃꯤꯃꯤꯀ꯭ꯔꯤꯁꯨ ꯇꯧꯕ, ꯑꯗꯨꯒꯤ ꯄꯣꯠꯇꯨꯗꯅꯤ, ꯑꯗꯨꯒꯤ ꯄꯣꯠꯇꯨꯗ ꯒ꯭ꯌꯥꯟ ꯇꯥꯍꯟꯕꯗꯨꯅꯤ ꯃꯤꯁꯤꯡꯁꯤ꯫ ꯌꯥꯝꯅ ꯑꯇꯦꯟꯕ ꯀꯂꯝ ꯑꯃꯁꯤꯗꯩꯗ ꯑꯩ ꯍꯥꯏꯖꯕꯗ ꯋꯥꯍꯩ 1000 2000 ꯏꯔꯒ ꯃꯤ ꯌꯥꯝꯁꯤ ꯒ꯭ꯌꯥꯟ ꯇꯥꯍꯟꯕ ꯃꯍꯨꯠꯇ ꯉꯁꯥꯏꯒꯤ ꯗꯥꯏꯂꯣꯛ ꯋꯥꯍꯩ ꯈꯔ ꯑꯃꯒ ꯄꯤꯛꯆꯔꯁꯤꯡꯅ ꯎꯠꯂꯤꯕ, ꯔꯤꯚꯤꯜ ꯇꯧꯔꯤꯕ, ꯎꯠꯅꯕ ꯍꯣꯠꯅꯔꯤꯁꯤ ꯀꯩꯅꯣꯗꯣ ꯃꯌꯥꯝꯗ ꯋꯥꯐꯝꯗꯨꯅꯤ꯫ ꯌꯥꯝ ꯐꯖꯕ, ꯁꯤꯁꯨ ꯇꯦꯟꯇꯛꯅ ꯑꯗꯨꯝ ꯃꯌꯥꯝꯗ ꯅꯨꯡꯉꯥꯏꯒꯅꯤ, ꯃꯌꯥꯝꯅ ꯇꯧꯕꯤꯌꯨ ꯍꯥꯏꯗꯅ ꯍꯥꯏꯕꯤꯔꯛꯄ ꯑꯗꯨꯗꯁꯨ ꯑꯩꯈꯣꯏꯅ ꯏꯂꯤꯠ TVꯅ ꯃꯗꯨ ꯇꯧꯖꯒꯦ ꯍꯥꯏꯗꯅ ꯑꯗꯨꯃꯥꯏꯅ ꯄꯨꯊꯣꯛꯆꯕ ꯄ꯭ꯔꯣꯒ꯭ꯔꯥꯝꯅꯤ ꯑꯩꯈꯣꯏꯅ ꯇꯦꯁ ꯑꯣꯐ ꯀꯥꯔꯇꯨꯟꯁꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜ ꯋꯤꯠꯇꯤ ꯋꯦꯅꯁꯗꯦꯅ꯫ ꯃꯣꯏꯁꯤ ꯑꯩꯈꯣꯏ ꯑꯣꯐꯤꯁꯀꯤ ꯀꯥ ꯑꯃꯅꯤ, ꯋꯥꯔꯤ ꯁꯥꯟꯅꯕꯗꯨꯅꯤ꯫ ꯃꯌꯥꯝꯁꯦ ꯑꯣꯐꯤꯁꯀꯤ ꯀꯥꯁꯤꯗ ꯍꯥꯔꯠ ꯇꯥꯏ ꯐ꯭ꯔꯦꯁ꯫ ꯃꯥ ꯀꯩꯅꯣ, ꯑꯩꯈꯣꯏ ꯄꯥꯎ ꯇꯥꯏꯅꯤ, ꯑꯅꯧꯕ ꯄꯥꯎ ꯇꯥꯏꯅꯤ ꯀꯩꯅꯣ ꯍꯥꯏꯔꯒꯅ peaceful attacks on the highway and hills꯫ ꯑꯩꯈꯣꯏꯅ ꯇꯥꯏꯅꯦ, ꯄꯥꯎ ꯑꯅꯧꯕ ꯑꯃ ꯇꯥꯏ, ꯆꯨꯝꯕ꯭ꯔꯣ, ꯅꯪ ꯈꯪꯕ꯭ꯔꯣ? ꯋꯥꯔꯤ ꯁꯥꯟꯅꯕꯅꯦ ꯃꯣꯏ ꯑꯣꯐꯤꯁꯤꯌꯦꯜ ꯐ꯭ꯔꯦꯟ ꯃꯌꯥꯝꯁꯤꯡꯁꯦ꯫ ꯀꯩꯅꯣ ꯍꯥꯏ ꯀꯥꯟꯗ ꯄꯤꯁꯐꯨꯜ, ꯌꯥꯝꯅ ꯁꯥꯟꯇꯤ ꯑꯣꯏꯅ ꯑꯦꯇꯦꯛ ꯇꯧꯕ, ꯀꯗꯥꯏꯗ? On the highways and hills꯫ ꯍꯤꯜ ꯑꯃꯗꯤ ꯆꯤꯡ ꯑꯃꯗꯤ ꯍꯥꯏꯋꯦꯗ ꯇꯧꯕꯅꯤ꯫ ꯑꯗꯨ ꯉꯔꯥꯡꯒꯤꯗꯨꯅꯤ ꯌꯥꯝ ꯁꯥꯟꯇꯤ ꯑꯣꯏꯅ ꯀꯥꯞꯊꯔꯛꯏꯗꯨꯅꯤ꯫ ꯀꯔꯤ ꯒ꯭ꯔꯥꯎꯟꯗ ꯀꯥꯞꯊꯔꯛꯏꯕꯅꯣ? ꯃꯣꯏ ꯃꯔꯥꯜ ꯀꯔꯤꯅꯣ? ꯄꯣꯠ ꯄꯨꯁꯟꯕ ꯌꯥꯔꯣꯏ ꯍꯥꯏꯔꯤꯔꯥ? ꯑꯗꯨ ꯂꯩꯔꯤꯕ ꯁꯦꯟꯇ꯭ꯔꯦꯜ ꯐꯣꯔꯁꯁꯤꯡꯗ ꯀꯩꯗꯧ ꯂꯩꯔꯤ? ꯌꯥꯝꯅ ꯅꯩꯅꯤꯡꯉꯥꯏ ꯑꯣꯏꯕꯅꯤ꯫ ꯑꯗꯨꯋꯥꯏ ꯖꯒꯥꯗꯨ ꯂꯩꯔꯤ ꯍꯥꯏ ꯇꯥꯔꯗꯤ ꯑꯗꯨꯋꯥꯏꯗ ꯐꯖꯅ ꯊꯤꯕ, ꯀꯣꯔꯗꯣꯟ ꯑꯦꯟ ꯁꯔꯆ ꯑꯣꯄꯔꯦꯁꯟ ꯐꯖꯅ ꯆꯠꯊꯕ ꯌꯥꯕꯅꯤ꯫ ꯑꯗꯨ ꯏꯝꯐꯥꯜ ꯃꯄꯨꯟꯒꯤ ꯄꯥꯎꯗꯤ ꯂꯩꯇꯦ꯫ ꯀꯥꯞꯈ꯭ꯔ ꯂꯣꯏꯔꯀꯥꯟꯗ ꯃꯤ ꯏꯃꯨꯡ ꯏꯃꯨꯡ ꯆꯪꯂꯒꯅ ꯁꯒꯥꯏꯗ ꯈꯔ ꯌꯦꯡꯕꯗꯨꯅ ꯀꯥꯟꯅꯔꯣꯏ꯫ ꯇꯧꯒꯦ ꯌꯥꯎꯔꯗꯤ ꯐꯅ ꯋꯤꯂꯤꯡꯂꯤ ꯇꯧꯕ ꯑꯃ ꯆꯪꯉꯤ꯫ ꯀꯗꯥꯏꯗ ꯆꯦꯟꯗꯣꯏꯅꯣ? ꯃꯣꯏ ꯆꯦꯟꯐꯝ ꯂꯩꯄꯣꯟꯇꯦ꯫ ꯒꯥꯔꯤꯗ ꯂꯥꯛꯄ꯭ꯔꯥ ꯑꯗꯨꯋꯥꯏ ꯑꯦꯔꯤꯌꯥꯗꯣꯅ꯫ ꯍꯥꯏꯋꯦꯗ ꯇꯧꯔꯛꯏꯕ ꯄꯣꯠ, ꯂꯨꯠ ꯄꯥꯠ ꯆꯠꯊꯔꯛꯄ, ꯁꯣꯝꯗ ꯃꯤ ꯁꯣꯛꯏꯕꯅꯤ, ꯂꯥꯏꯕꯛ ꯐꯕꯗꯒꯤ ꯁꯤꯍꯧꯗ꯭ꯔꯤꯕꯅꯤ꯫ ꯑꯗꯒꯤ ꯍꯧꯖꯤꯛ ꯄꯦꯇ꯭ꯔꯣꯜ ꯀꯩꯅꯣꯗꯣ, ꯇꯦꯡꯀꯤꯗꯣ ꯃꯩ ꯍꯧꯔꯛꯑꯝꯃꯣ, ꯆꯥꯛꯀꯗꯧꯔꯤꯕꯅꯤ, ꯂꯣꯏꯒꯗꯧꯔꯤꯕꯅꯤ꯫ ꯂꯥꯏꯕꯛ ꯐꯕꯗꯤ ꯆꯥꯍꯧꯗꯕ ꯐꯔꯤꯅꯤ꯫ ꯒ꯭ꯌꯥꯁꯇꯣ ꯃꯩ ꯆꯥꯛꯑꯝꯃꯣ, ꯂꯣꯏꯒꯗꯧꯔꯤꯕꯅꯤ꯫ ꯑꯗꯨꯅ ꯁ꯭ꯋꯥꯏꯁꯤꯗ ꯂꯩꯉꯥꯛꯅꯁꯨ ꯌꯥꯝꯅ ꯐꯖꯅ ꯊꯕꯛ ꯂꯧꯈꯠꯄ ꯃꯊꯧ ꯇꯥꯕꯁꯨ ꯗꯔꯀꯥꯔ ꯑꯣꯏ ꯍꯥꯏꯅ ꯈꯟꯖꯩ, ꯑꯩ ꯊꯝꯖꯒꯦ꯫ ꯑꯗꯨꯅ ꯑꯗꯥꯏꯗꯨꯅꯤ ꯍꯥꯔꯠ ꯐ꯭ꯔꯦꯁ, ꯑꯗꯨꯅ ꯑꯅꯧꯕ ꯄꯥꯎ ꯇꯥꯏꯌꯦ, ꯀꯩꯅꯣ ꯈꯪꯕ꯭ꯔꯣ? ꯄꯤꯁꯐꯨꯜ ꯑꯦꯇꯦꯛ, ꯌꯥꯝ ꯁꯥꯟꯇꯤ ꯑꯣꯏꯅ ꯆꯠꯊꯕ, ꯀꯔꯤ? On the highway and hills꯫ ꯍꯥꯏꯋꯦꯗ ꯑꯗꯨꯒ ꯆꯤꯡꯗ ꯆꯠꯊꯕꯗꯨꯅꯤ꯫ ꯌꯥꯝ ꯐꯖꯕ ꯁꯤꯁꯨꯅꯤ꯫ ꯑꯗꯨꯅ ꯑꯩꯈꯣꯏꯅ ꯐ꯭ꯔꯦꯁ ꯑꯦꯇꯦꯛ ꯍꯥꯏꯔꯒ ꯀꯔꯝꯕ? ꯌꯥꯝꯅ ꯑꯩꯈꯣꯏꯒꯤ ꯄꯤꯁꯐꯨꯜ ꯑꯣꯏꯕ ꯑꯦꯇꯦꯛꯅꯤ, ꯌꯥꯝ ꯁꯥꯟꯇꯤꯗꯅꯤ ꯆꯠꯊꯈꯤꯕꯗꯨꯅ꯫ ꯁ꯭ꯋꯥꯏꯁꯤꯗ ꯈꯤꯇꯪ ꯂꯩꯉꯥꯛ ꯂꯩ ꯍꯥꯏꯕꯁꯤ ꯎꯠꯄ ꯃꯊꯧ ꯇꯥꯏ꯫ ꯍꯣꯏ, ꯍꯧꯖꯤꯛ ꯏꯂꯦꯛꯁꯟ ꯂꯩꯕꯒꯤ ꯈꯨꯠꯁꯥ ꯄꯨꯜꯂꯒ ꯂꯩꯔꯝꯕ ꯌꯥꯏ꯫ ꯑꯦꯅꯤꯋꯦ, ꯏꯂꯦꯛꯁꯟ ꯂꯣꯏꯔꯀꯥꯟꯗꯗꯤ ꯁꯥꯟꯇꯤ ꯄꯨꯔꯛꯅꯕ, ꯑꯗꯨꯒ ꯂꯝꯍꯦꯟ ꯇꯨꯍꯦꯟꯕꯁꯤꯡ ꯑꯁꯤ ꯐꯖꯅ ꯋꯥꯔꯛꯑꯀꯥꯟꯗ ꯃꯅꯤꯄꯨꯔꯗ ꯇꯪꯗꯨ ꯂꯩꯇꯥꯕꯗꯨꯅꯤ ꯄ꯭ꯔꯖꯥꯁꯤꯡꯅ ꯄꯥꯝꯃꯤꯁꯦ ꯍꯥꯏꯗꯅ ꯑꯩ ꯊꯝꯖꯒꯦ꯫ ꯑꯗꯨꯅ ꯉꯁꯤꯒꯤꯗꯤ ꯑꯗꯨꯝ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.